ꯌꯧꯔꯛꯑꯦ꯫ ꯒꯥꯔꯤ, ꯒꯥꯔꯤ꯫ ꯒꯥꯔꯤ ꯂꯩ, ꯒꯥꯔꯤ ꯂꯩ꯫ ꯕꯥꯆꯧ ꯈꯪꯕ꯭ꯔꯥ? ꯕꯥꯆꯧ ꯈꯪꯕ꯭ꯔꯥ? ꯁꯤ ꯅꯣꯏ ꯌꯦꯡꯉꯨ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯊꯕꯛ ꯆꯠꯅꯕꯀꯣ ꯐꯨꯔꯤꯠ ꯈꯣꯡꯒ꯭ꯔꯥꯎ ꯏꯁꯇꯤ ꯇꯛꯑꯝꯃꯤꯅꯦ꯫ ꯑꯗꯨꯅ ꯉꯁꯤ ꯗꯨꯀꯥꯟ ꯅꯨꯃꯤꯠ ꯑꯌꯨꯛ ꯄꯨꯡ 1:30, 2 ꯁ꯭ꯋꯥꯏꯗꯗꯤ ꯑꯩꯈꯣꯏ ꯅꯥꯎ ꯌꯧꯔꯛꯑꯅꯦꯕꯀꯣ꯫ ꯑꯗꯨꯝ ꯑꯩꯅ ꯑꯃꯨꯛ ꯂꯧꯕ ꯑꯃꯨꯛ ꯂꯥꯛꯇꯣꯏꯕꯀꯣ, ꯊꯕꯛ ꯆꯠꯂꯨꯔꯒ꯫ ꯚꯤꯗꯤꯑꯣꯁꯨ ꯆꯠꯂꯝꯗꯥꯏꯗ ꯑꯞꯂꯣꯗ ꯇꯧꯊꯣꯛꯑꯕꯅꯤꯀꯣ꯫ ꯃꯤꯅꯤꯠ 11 ꯈꯛꯇ ꯉꯥꯏꯔꯦ꯫ 81% ꯂꯣꯏꯔꯦ꯫ ꯑꯗꯨꯅ ꯁꯤꯅ ꯈ꯭ꯋꯥꯏꯗꯒꯤ ꯕꯦꯁ꯫ ꯑꯗꯨꯅ ꯏꯔꯨ ꯃꯥꯏꯊꯕ ꯂꯣꯏꯔꯦ꯫ ꯆꯥꯛ ꯑꯝꯇ ꯆꯥꯔꯨꯈꯤꯒꯦ꯫ ꯁꯤꯅ ꯏꯕꯥꯅꯤꯒꯤ ꯂꯟꯆ꯫ ꯌꯥꯝꯗ꯭ꯔꯥ ꯆꯥꯛꯁꯦ? ꯀꯩꯅꯣ, ꯌꯦꯔꯨꯝ ꯃꯣꯏ ꯑꯅꯤ ꯐꯨꯠꯄꯤꯔꯝꯗꯥꯏꯅ? ꯑꯗꯨꯅꯦꯕ꯫ ꯉꯁꯤꯗꯤ ꯈꯔ ꯊꯦꯡꯉꯦꯅ ꯍꯧꯒꯠꯄ ꯇꯧꯔꯛꯄꯅꯦ꯫ ꯇ꯭ꯔꯥꯐꯤꯛ ꯖꯦꯝ, ꯇ꯭ꯔꯥꯐꯤꯛ ꯄꯣꯏꯟꯠꯇ ꯑꯃꯨꯛ ꯄꯜꯂꯒ ꯂꯩꯔꯦ꯫ ꯇꯣꯝꯕꯁꯤꯁꯨ ꯂꯤꯞꯁꯇꯤꯛ ꯇꯩꯕꯕꯨ ꯍꯦꯛ ꯅꯪꯉꯛꯇ꯭ꯔꯕꯅꯦꯕ ꯇꯧꯔꯤꯁꯦ꯫ ꯊꯨꯅ ꯆꯠꯅꯅꯕ ꯍꯣꯠꯅꯩ, ꯍꯦꯛꯇ ꯌꯥꯗꯦꯀꯣ꯫ ꯌꯥꯅꯤ꯫ ꯑꯩ ꯑꯩꯈꯣꯏ ꯒꯥꯔꯤ PP ꯁꯤꯠꯀꯤ ꯏꯟꯁꯥꯡꯒꯤ ꯃꯆꯨꯒ ꯐꯥꯎꯅꯔꯦ꯫ ꯌꯥꯔꯦ, ꯑꯩꯈꯣꯏ ꯆꯠꯂꯦ꯫ ꯃꯥ ꯂꯩꯍꯧꯔꯕꯅꯦ꯫ ꯆꯠꯂꯦ ꯍꯥꯏꯌꯦ꯫ ꯆꯠꯂꯦ ꯍꯥꯏꯌꯦꯕ꯫ ꯃꯥ ꯂꯩꯍꯧꯔꯕꯅꯦ꯫ ꯐꯔꯦ, ꯐꯔꯦ꯫ ꯑꯣ, ꯌꯥꯔꯦ꯫ ꯊꯝꯃꯦ, ꯊꯝꯃꯦ꯫ ꯑꯗꯨꯅ ꯄꯨꯡ 1 ꯃꯤꯅꯤꯠ 20 ꯆꯠꯁꯟꯈ꯭ꯔꯦ꯫ ꯑꯩꯈꯣꯏ ꯅꯥꯎ ꯐꯣꯟ ꯇꯧꯔꯝꯃꯦ, ꯄꯨꯡ 1 ꯁ꯭ꯋꯥꯏꯗ ꯃꯣꯏ ꯑꯦꯌꯥꯔꯀ꯭ꯔꯥꯐꯇ ꯀꯥꯔꯦꯅꯦꯕ꯫ ꯑꯗꯨꯅ ꯑꯝꯇ ꯂꯧꯕꯤꯔꯨꯈꯤꯒꯦ, ꯑꯗꯨꯒ ꯌꯨꯝꯗ ꯊꯥꯗꯕꯤꯔꯝꯃꯗꯣꯏꯅꯤꯀꯣ꯫ ꯌꯧꯔꯛꯑꯦ꯫ ꯉꯥꯏꯍꯥꯛꯇꯤ ꯋꯥꯠꯈꯤꯅꯤꯀꯣ꯫ ꯄ꯭ꯂꯦꯟ ꯇꯥꯈ꯭ꯔꯦ ꯍꯥꯏꯔ ꯀꯥꯟꯗ ꯑꯣꯏꯅ ꯃꯈꯥꯗ ꯀꯨꯝꯃꯒ ꯑꯥꯗ ꯑꯣꯏꯅ ꯉꯥꯏꯕꯤꯔꯨ ꯐꯔꯦ꯫ ꯍꯦ! ꯍꯦ! ꯑꯗꯨꯝ ꯇꯣꯡꯉ ꯂꯩꯔꯒꯦ ꯍꯥꯏꯔꯕ? ꯏꯜꯂꯨ ꯂꯥꯎ, ꯒꯥꯔꯤ ꯑꯥ ꯂꯩꯔꯦ꯫ ꯃꯣꯏꯒ ꯄꯨꯂꯞ ꯂꯥꯛꯃꯤꯟꯅꯔꯁꯤ꯫ ꯅꯨꯡꯉꯥꯏꯔꯛꯄ꯭ꯔꯣ? ꯍꯥ? ꯅꯨꯡꯉꯥꯏꯔꯛꯄ꯭ꯔꯣꯕ? ꯀꯩꯗꯧꯋꯦꯕ? ꯌꯧꯔꯛꯑꯦ꯫ ꯒꯥꯔꯤ, ꯒꯥꯔꯤ꯫ ꯒꯥꯔꯤ ꯂꯩ, ꯒꯥꯔꯤ ꯂꯩ꯫ ꯆꯠꯂꯣ꯫ ꯇꯨ, ꯇꯨ꯫ ꯑꯗꯨ ꯎꯖꯨꯔꯕ? ꯁꯤꯒꯤ ꯇꯋꯥꯔꯁꯦ ꯃꯩꯒꯤ ꯃꯈꯣꯡꯗ ꯂꯩꯔꯤꯁꯦ꯫ ꯀꯌꯥꯝ ꯊꯤ ꯁꯥꯒꯠꯂꯤꯅꯣ ꯑꯃꯗꯨꯕꯣ? ꯐꯖꯩꯅꯦ꯫ ꯅꯈꯣꯡꯗꯣ ꯂꯩꯍꯧꯖꯅꯤꯀꯣ ꯅꯪ꯫ ꯅꯨꯡꯉꯥꯏꯔꯛꯄ꯭ꯔꯕ ꯒꯨꯍꯥꯇꯤ? ꯍꯥ? ꯍꯜꯂꯣ꯫ ꯊꯣꯛꯂꯦ, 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 ꯊꯣꯛꯂꯦ꯫ ꯍꯥꯞꯆꯜꯂꯨꯁꯦ ꯁꯤ ꯃꯌꯥꯝꯁꯦ꯫ ꯍꯥꯟꯅ ꯃꯗꯨ ꯀꯣꯟꯅ ꯍꯥꯞꯄꯁꯦ꯫ ꯑꯗꯨ ꯃꯌꯥꯝ ꯍꯥꯞꯆꯜꯂꯨꯁꯦ꯫ ꯍꯣꯏ! ꯅꯪ ꯑꯩ ꯅꯤꯡꯁꯤꯡꯉꯤꯕ? ꯄꯆꯨꯛꯅꯤ, ꯄꯆꯨꯛ꯫ ꯄꯆꯨꯛꯅꯤ꯫ ꯌꯥ꯫ ꯅꯣꯛꯇ꯭ꯔꯦ꯫ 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 ꯅꯤꯡꯁꯤꯡꯉꯛꯑꯕ? ꯅꯤꯡꯁꯤꯡꯉꯛꯑꯕꯕ? ꯁꯥꯒꯠꯂꯛꯑꯕ? ꯂꯣꯛ ꯈꯔ ꯊꯨꯡꯕ ꯃꯥꯜꯂꯦ, ꯂꯣꯛ ꯊꯨꯡꯕ ꯃꯥꯜꯂꯦ꯫ ꯆꯟꯒꯗ꯭ꯔꯥ ꯃꯗꯣ? ꯆꯟꯅꯤ꯫ ꯌꯥꯒꯗ꯭ꯔꯥ? ꯌꯥꯗ꯭ꯔꯥ? ꯃꯃꯥꯡꯗ ꯄꯝꯃꯁꯦ꯫ ꯄꯣꯠ ꯆꯩ ꯀꯧꯗ꯭ꯔꯦꯀꯣ? ꯑꯁ, ꯇꯣꯟꯗꯣꯟꯕ꯫ ꯍꯣꯏ꯫ ꯕꯥꯆꯧ ꯅꯤꯡꯁꯤꯡꯉꯤꯕ? ꯍꯥ? ꯕꯥꯆꯧ ꯅꯤꯡꯁꯤꯡꯉꯤꯕ ꯅꯪꯕꯣ? ꯌꯧꯗꯕ꯫ ꯌꯧꯗꯦ꯫ ꯀꯩꯀꯩꯕꯨ ꯂꯩꯕꯤꯔꯛꯑꯒꯦ ꯅꯪꯕꯣ? ꯑꯁ, ꯀꯥꯏ ꯂꯩꯕꯒ ꯁꯪꯗꯦ꯫ ꯍꯥ, ꯀꯩꯝ ꯂꯩꯔꯛꯇ꯭ꯔꯕꯣ? ꯈꯣꯡꯎꯞ ꯂꯩꯕꯗꯕꯨ ꯑꯃꯅꯤ ꯆꯪꯉꯤ꯫ 10ꯔ꯫ ꯂꯩꯗꯤ ꯂꯩꯔꯕ ꯅꯠꯇ꯭ꯔꯣ ꯑꯃꯅꯤ? ꯑꯁ, ꯕꯦꯔꯥꯅꯤꯅꯦ ꯑꯗꯨꯗꯤ꯫ ꯃꯊꯪ ꯑꯃꯨꯛ ꯆꯠꯇ ꯌꯥꯔꯣꯏ꯫ ꯀꯦꯃꯦꯔꯥꯗꯤ ꯑꯩꯉꯣꯟꯗ ꯀꯥꯞ ꯂꯩꯔꯝꯃꯤꯅꯦ꯫ ꯍꯣꯏ꯫ ꯕꯥꯆꯧ ꯈꯪꯕ꯭ꯔꯥ? ꯕꯥꯆꯧ ꯈꯪꯕ꯭ꯔꯥ? ꯁꯤ ꯅꯣꯏ ꯌꯦꯡꯉꯨ꯫ ꯅꯣꯏ ꯌꯦꯡꯉꯨ꯫ ꯕꯥꯆꯧ꯫ ꯅꯪ ꯀꯥꯏ ꯆꯠꯂꯨꯕ, ꯕꯥꯆꯧ? ꯖꯥ, ꯁꯤꯃ ꯊꯥꯡꯗꯧ ꯍꯥꯏ꯫ ꯀꯥꯏ ꯆꯠꯂꯨꯕ? ꯅꯣꯏꯒꯤ ꯄꯣꯠ ꯆꯩ ꯌꯥꯎꯗ꯭ꯔꯦꯀꯣ ꯑꯩ ꯒꯥꯔꯤꯗ꯫ ꯑꯩ ꯑꯃꯨꯛ ꯆꯠꯈꯤꯗ꯭ꯔꯣꯕꯅꯦ ꯑꯗꯨꯅꯅꯦ꯫ ꯇꯨ ꯊꯣꯡ ꯊꯤꯡꯖꯤꯜꯂꯣ꯫ ꯊꯣꯡ ꯇꯣꯡꯕ꯭ꯔꯥ? ꯍꯥꯏ꯫ ꯊꯣꯡ ꯇꯣꯡꯕ꯭ꯔꯥ? ꯍꯥꯏ꯫ ꯍꯥꯏ꯫ ꯕꯥꯆꯧ ꯈꯪꯗ꯭ꯔꯣ? ꯁꯦ꯫ ꯅꯨꯡꯁꯤꯕꯅꯤꯁꯦ꯫ ꯀꯥ꯫ ꯅꯨꯡꯁꯤꯕꯅꯤꯁꯦ꯫ ꯅꯪ ꯅꯍꯥꯟꯒꯩ ꯃꯥꯆꯧꯕꯤ ꯎꯗꯕ ꯅꯨꯡꯉꯥꯏꯕ꯭ꯔꯕ? ꯁꯤ ꯀꯩꯗꯧꯔꯤꯅꯣ? ꯁꯦ, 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 ꯂꯨꯕ꯭ꯔꯥ ꯁꯦ ꯃꯈꯣꯡꯁꯦ? ꯂꯨꯕ꯭ꯔꯥ ꯁꯦ? ꯇꯤꯟꯅ ꯆꯤꯛꯂꯛꯑꯕ? ꯇꯤꯟꯅ ꯆꯤꯛꯂꯛꯑꯕ? ꯆꯥꯕꯗꯤ ꯌꯥꯗꯦꯀꯣ ꯇꯣ꯫ ꯀꯨꯏꯔꯦ ꯎꯗꯕ ꯅꯪ꯫ ꯑꯦ! ꯌꯥꯗꯦ, ꯃꯆꯥ꯫ ꯑꯗꯨꯅ ꯑꯩ ꯑꯝꯇ ꯏꯔꯨꯖꯊꯣꯛꯈꯤꯒꯦ꯫ ꯌꯨꯝ ꯌꯧꯔꯛꯇ ꯉꯥꯏꯔꯤꯀꯣ꯫ ꯃꯣꯏ ꯉꯁꯥꯏ ꯊꯥꯗꯔꯝꯃꯦꯗꯅ, ꯑꯗꯨꯒ ꯑꯩ ꯆꯠꯈꯤꯕꯗꯨꯅ ꯑꯩ ꯍꯧꯖꯤꯛꯇ ꯌꯨꯝ ꯌꯧꯔꯛꯇ ꯉꯥꯏꯔꯤ꯫ ꯑꯗ ꯐꯠ ꯂꯥꯎꯅ ꯑꯝꯇ ꯏꯔꯨꯖ ꯆꯥꯏꯊꯔꯨꯒꯦ, ꯑꯗꯨꯒ ꯋꯥꯔꯤ ꯃꯈꯥ ꯑꯃꯨꯛ ꯂꯤꯒꯦꯀꯣ꯫ ꯆꯥꯛ ꯇꯣꯛꯑꯦ꯫ ꯌꯥꯝ ꯆꯥ ꯌꯥꯗꯦꯗ꯫ ꯇꯨ, ꯄ꯭ꯔꯚꯥ, ꯁꯦ꯫ ꯍꯋꯥꯏ ꯃꯥꯏꯔꯣꯡꯕꯤ ꯊꯣꯡꯉꯦꯕꯀꯣ꯫ ꯑꯗꯨꯅ ꯌꯥꯝ ꯆꯥ ꯌꯥꯗꯦ ꯁꯨꯃꯥꯏꯅ ꯄꯨꯈꯝꯁꯦ꯫ ꯑꯗꯨꯅ ꯑꯁ, ꯑꯩꯈꯣꯏ ꯅꯍꯥꯟꯋꯥꯏ ꯃꯣꯏ ꯂꯥꯛꯄꯒꯤ ꯀꯩꯅꯣ, ꯀꯔꯤꯕ, ꯃꯤꯁꯇꯤ ꯗꯣ꯫ ꯀꯔꯤꯕ ꯆꯦꯆꯦ? ꯍꯥ? ꯗꯍꯤ ꯑꯊꯨꯝꯕ ꯍꯥꯏꯇꯥꯔꯦꯅꯦꯀꯣ, ꯒꯨꯍꯥꯇꯤꯒꯤ꯫ ꯑꯗꯨ ꯑꯩꯗꯤ ꯆꯥꯔꯔꯣꯏ꯫ ꯑꯩꯗꯤ ꯆꯥꯔꯣꯏꯌꯦ, ꯃꯥ ꯈꯛꯇꯅꯤ꯫ ꯃꯥꯒꯤ ꯄꯤꯖꯈ꯭ꯔꯣ, ꯍꯩꯗꯣꯛꯈꯤꯕꯗꯨ ꯑꯗꯨꯅꯦ ꯆꯥꯏꯁꯦ꯫ ꯑꯣ, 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 ꯁꯤ ꯂꯨꯝꯃꯣ? ꯄꯦꯀꯦꯠꯇ ꯂꯣꯏ ꯊꯝꯃꯦ꯫ ꯌꯥꯝꯗ꯭ꯔꯕꯅꯤ꯫ ꯑꯣ꯫ ꯑꯩ ꯆꯥꯎꯔꯦ꯫ মায়াবিনী ৰাতৰ বুকুত। ꯏꯁꯩꯁꯦ ꯇꯥꯔꯝꯒꯅꯤ ꯈꯜꯂꯤꯀꯣ ꯃꯌꯥꯝ꯫ ꯂꯥꯜꯂꯝꯕꯗꯤ ꯌꯥꯏ, ꯃꯌꯥꯕꯤꯅꯤꯗꯤ ꯆꯨꯝꯃꯤꯀꯣ꯫ ꯑꯩꯈꯣꯏꯒꯤ ꯍꯟꯗꯛ ꯖꯨꯕꯤꯟꯗꯣ, ꯖꯨꯕꯤꯟ ꯒꯔꯅ ꯑꯁꯥꯃꯤꯁꯀꯤ ꯑꯐꯥꯎꯕ ꯁꯤꯡꯒꯔꯗꯣ, ꯑꯩꯁꯨ ꯁꯤꯔꯀꯥꯟꯗꯗ ꯀꯣ ꯖꯨꯕꯤꯟ ꯒꯔꯁꯦ ꯈꯪꯉꯦꯕꯀꯣ꯫ ꯍꯥꯟꯅ ꯈꯪꯗꯦꯕ ꯑꯩꯁꯦ, ꯃꯃꯤꯡꯁꯨ ꯑꯩꯁꯨ ꯀꯌꯥ ꯇꯥꯗꯦ ꯁꯦꯡꯅ ꯍꯥꯏꯔꯒꯗꯤ꯫ ꯑꯗꯨꯕꯨ ꯌꯥ ꯑꯂꯤ ꯅꯨꯡ ꯑꯂꯤ ꯑꯗꯨ ꯏꯁꯩꯗꯨꯗꯤ ꯑꯩ ꯇꯥꯈꯤꯕꯀꯣ, ꯑꯗꯣ ꯃꯥꯅ ꯁꯛꯑꯦꯗꯤ ꯑꯩꯅ ꯈꯜꯂꯨꯗꯕ꯫ ꯑꯗꯨꯕꯨ ꯍꯟꯗꯛꯇ ꯁꯤꯔꯀꯥꯟꯗ ꯁꯨꯝ ꯃꯌꯥꯝꯁꯤꯅ ꯁꯨꯝ ꯁꯤꯌꯔ ꯇꯧꯅꯔꯛꯑꯦꯕꯀꯣ꯫ ꯑꯩꯒꯤ ꯏꯆꯟꯅꯨꯄꯥꯗꯨꯁꯨ ꯃꯥꯒꯤ ꯀꯩꯅꯣꯗ ꯑꯩꯅ ꯀꯅꯥꯅꯣ ꯀꯩꯅꯣ ꯈꯪꯉꯨꯗꯕ ꯍꯥꯏꯇꯥꯔꯦꯅꯦ, ꯈꯪꯉꯕ? ꯑꯗꯨꯒ ꯄꯥꯎ ꯇꯥꯔꯀꯥꯟꯗꯗꯤ ꯌꯥꯝ ꯐꯥꯎꯕ ꯁꯤꯡꯒꯔ ꯑꯃ ꯑꯣꯏ ꯂꯩꯔꯝꯃꯦꯀꯣ꯫ ꯍꯥꯏꯗꯤ ꯁꯤꯡꯒꯔ ꯈꯛ ꯅꯠꯇꯦ, ꯃꯥꯗꯤ ꯁꯣꯁꯦꯜ ꯑꯦꯛꯇꯤꯚꯤꯁꯁꯨ ꯍꯥꯏꯒꯗ꯭ꯔꯥ, ꯑꯗꯨꯒꯨꯝꯕ ꯇꯧꯕ ꯃꯤ ꯑꯣꯏ ꯂꯩꯔꯝꯃꯦ꯫ ꯑꯗꯨꯅꯅꯤ ꯃꯥꯒꯤ ꯍꯟꯗꯛꯀꯤ ꯃꯥꯒꯤ ꯂꯥꯁ ꯔꯥꯏꯠ, ꯂꯥꯁ ꯀꯩꯅꯣꯗꯣ, ꯀꯩ ꯔꯤꯆꯨꯋꯦꯜ ꯇꯧꯕ ꯀꯥꯟꯗꯀꯣ, ꯍꯦꯛꯇ ꯑꯁ, ꯃꯤ ꯂꯥꯛ ꯐꯅꯌꯥꯝ ꯇꯤꯜꯂꯤꯗꯣ ꯑꯁꯥꯝꯒꯤꯗ꯫ ꯑꯗꯨꯅ ꯁꯤꯔꯀꯥꯟꯗ ꯑꯃꯨꯛꯀ ꯍꯦꯟꯅ ꯑꯃꯨꯛ ꯐꯥꯎꯒꯠꯂꯦ ꯑꯗꯨꯅꯤ ꯃꯥꯁꯦ꯫ ꯑꯩꯕꯨꯛꯇ ꯈꯪꯅꯤꯡꯉꯦ ꯃꯥꯁꯦ ꯀꯅꯥꯅꯣ ꯀꯩꯅꯣꯁꯦ꯫ ꯍꯥꯏꯗꯤ ꯃꯥꯒꯤ ꯏꯁꯩ ꯀꯩꯅꯣ ꯈꯪꯒꯦꯔꯥ ꯈꯪꯉꯣꯏꯔꯥ, ꯑꯁꯥꯃꯤꯁ ꯈꯪꯒꯦꯔꯥ ꯈꯪꯉꯣꯏꯔꯥ ꯑꯗꯨꯝ ꯇꯥꯅꯤꯡꯕ ꯄꯣꯛꯂꯦꯕ ꯍꯧꯖꯤꯛꯀꯤ ꯃꯌꯥꯕꯤꯅꯤꯒꯗꯣ ꯀꯣ꯫ ꯆꯥꯛꯁꯦ ꯑꯌꯨꯛꯇꯗꯤ ꯈꯤꯇꯪꯈꯛ ꯆꯥꯔꯒ ꯆꯠꯄꯅꯤꯅ, ꯍꯣꯏ, ꯃꯔꯛꯇꯕꯨꯗꯤ ꯑꯥꯗꯕꯨꯗꯤ ꯑꯣꯐꯤꯁꯇꯕꯨꯗꯤ ꯆꯥ ꯅꯨꯡ ꯊꯛꯄ ꯌꯥꯎꯏ, ꯑꯗꯒꯤ ꯑꯆꯥꯄꯣꯠ ꯑꯗꯨꯝ ꯆꯥꯏ ꯀꯣ꯫ ꯑꯗꯣ ꯍꯜꯂꯛꯑꯒꯗꯤ ꯄꯣꯞ ꯇꯥꯏ꯫ ꯄꯣꯞ ꯇꯥꯕꯅꯤꯅ ꯏꯟꯖꯥꯡ ꯑꯍꯥꯎ ꯊꯣꯡꯉꯝꯃꯣꯏꯗꯤ ꯑꯗꯨꯝ ꯈꯔ ꯑꯗꯨꯝ ꯆꯥꯁꯜꯂꯦ ꯑꯗꯨꯅꯤ꯫ ꯑꯗꯨꯅ ꯇꯧꯕꯇꯕꯨ ꯑꯗꯨꯅ ꯍꯋꯥꯏꯗꯤ ꯐꯦꯚꯔꯥꯏꯠꯅꯤꯅ ꯃꯥꯏꯔꯣꯡꯕꯤꯒꯨꯝ ꯑꯣꯏꯁꯜꯂꯦ, ꯐꯅꯌꯥꯝ ꯆꯥꯁꯟꯈ꯭ꯔꯦ ꯀꯣ꯫ ꯑꯗꯨꯅ ꯑꯩꯈꯣꯏ ꯇꯣꯟꯗꯣꯟꯕ ꯂꯥꯛꯄꯁꯦ ꯋꯥꯈꯜ ꯅꯨꯡꯁꯤꯕꯩ ꯋꯥꯅꯤꯗ꯫ ꯉꯁꯥꯏ ꯃꯥꯅꯒ ꯑꯦꯌꯥꯔꯄꯣꯔꯠꯇꯒ ꯑꯩ ꯎꯔꯀꯥꯟꯗ ꯃꯆꯦꯠꯇꯒ ꯑꯩ ꯅꯣꯡꯃꯤ ꯅꯣꯡꯃꯤ ꯇꯧꯕꯗꯣ, ꯍꯥꯏꯔꯒ ꯇꯧꯕꯗꯣ, ꯇꯧꯔꯛꯄꯗꯨꯗꯕꯀꯣ ꯅꯨꯡꯁꯤꯕꯩ ꯋꯥꯅꯤ꯫ ꯑꯗꯨꯕꯨ ꯅꯥꯔꯒ ꯂꯣꯏꯅꯃꯛ ꯂꯥꯛꯑꯦꯀꯣ꯫ ꯑꯩꯈꯣꯏ ꯇꯣꯟꯗꯣꯟꯕꯁꯨ ꯑꯃꯨꯛ ꯃꯅꯞ ꯆꯣꯔ ꯂꯥꯛꯑꯦ, ꯐꯤꯚꯔ ꯈꯔ ꯇꯧꯔꯦ ꯍꯥꯏꯔꯦ꯫ ꯑꯩꯈꯣꯏ ꯅꯥꯎꯅ ꯑꯃꯨꯛ ꯗꯦꯡꯒꯤ ꯇꯧꯔꯦꯗꯅꯀꯣ, ꯀꯥꯡꯒꯤ ꯂꯥꯏꯅꯥꯗꯣ꯫ ꯑꯗꯨꯅ ꯁꯤ ꯂꯥꯛꯀꯥꯟꯗꯗꯤ ꯔꯤꯄꯣꯔꯠꯇꯣ ꯈꯪꯉꯦꯗꯅ꯫ ꯑꯗꯨꯅꯤ꯫ ꯑꯗꯨꯅ ꯃꯌꯥꯝ, ꯑꯩ ꯉꯁꯤ ꯕ꯭ꯂꯣꯒꯁꯦ ꯃꯇꯥꯡ ꯂꯣꯏꯁꯤꯟꯖꯔꯒꯦ꯫ ꯑꯩ ꯕ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯗꯤ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯂꯩꯕꯤꯌꯨ꯫ So please be safe and be healthy. Bye bye, good night.